ꯍꯧꯖꯤꯛꯁꯦ ꯑꯃꯨꯛ ꯈꯔ ꯆꯠꯅꯕꯤ ꯍꯥꯏꯔꯛꯀꯗ꯭ꯔꯥ, ꯑꯉꯥꯡꯁꯤꯡꯁꯦ ꯄꯦꯖꯦꯟ ꯌꯥꯎꯕ ꯃꯇꯝꯗꯗꯤ ꯑꯩꯈꯣꯏꯅ ꯁꯨꯝ ꯎꯖꯕꯗ ꯄꯦꯖꯦꯟ ꯌꯥꯎꯔꯨꯕꯗꯨꯒ ꯑꯩꯈꯣꯏ ꯑꯉꯥꯡꯁꯤꯡꯗꯨꯗ ꯄꯣꯖꯤꯇꯤꯞꯀꯤ ꯃꯣꯏꯒꯤ ꯑꯦꯁꯄꯦꯛꯁꯤꯒ ꯅꯦꯒꯦꯇꯤꯞꯀꯤ ꯏꯝꯄꯦꯛꯁꯤꯒ, ꯅꯦꯒꯦꯇꯤꯞꯀꯤ ꯏꯝꯄꯦꯛꯅ ꯈꯔ ꯍꯦꯟꯅ ꯑꯩꯈꯣꯏꯅ ꯁꯨꯝ ꯇꯥꯖꯕꯗ ꯃꯌꯥꯝꯗ ꯁꯨꯝ ꯀꯩꯅꯣ ꯇꯧꯕꯅꯤ꯫ ꯁꯤ ꯑꯉꯥꯡꯁꯤꯡꯁꯤꯒꯤ ꯑꯩꯈꯣꯏꯅ ꯁꯥꯏꯀꯣꯂꯣꯖꯤꯗ ꯁꯤꯒꯤ ꯄꯦꯖꯦꯟꯒꯤ ꯏꯝꯄꯦꯛ ꯄꯤꯕꯁꯤ ꯀꯃꯥꯏꯅ ꯑꯩꯈꯣꯏꯒꯤ ꯃꯣꯠ ꯊꯝꯕꯤꯅꯤꯡꯉꯤ, ꯃꯣꯅꯥꯂꯤꯁꯥ ꯀꯦ? ꯁꯤꯒꯤꯁꯦ ꯈꯔ ꯑꯃꯅꯗꯤ ꯃꯥꯁꯦ ꯑꯦꯛꯁꯄꯣꯖ ꯇꯧꯖꯔꯤꯅꯦ, ꯍꯥꯏꯗꯤ ꯐꯔꯤꯅꯦ, ꯑꯉꯥꯡꯁꯦ ꯃꯥꯒꯤ ꯁꯦꯜꯐ ꯀꯟꯐꯤꯗꯦꯟꯁꯁꯦ ꯕꯨꯁ ꯑꯞ ꯇꯧꯔꯤꯅꯦ ꯈꯣꯠꯂꯤꯅꯦ ꯍꯥꯏꯔꯝꯕ ꯌꯥꯏꯕꯀꯣ꯫ ꯑꯗꯣ ꯑꯩꯒꯤ ꯄꯣꯏꯟ ꯑꯣꯐ ꯚ꯭ꯌꯨꯗꯀꯣ, ꯑꯩꯒꯤ ꯄꯣꯏꯟ ꯑꯣꯐ ꯚ꯭ꯌꯨꯗꯗꯤ ꯁꯤꯁꯦ ꯍꯥꯏꯗꯤ ꯑꯉꯥꯡꯁꯤꯡꯁꯤꯗ ꯁꯤꯒꯤ ꯂꯝꯕꯤꯁꯦ ꯍꯥꯏꯗꯤ ꯀꯩꯅꯣ ꯇꯧꯍꯟꯖꯅꯤꯡꯗꯦ꯫ ꯃꯔꯝꯗꯤ ꯁꯤꯒꯨꯝꯕꯁꯤꯗꯤ ꯑꯃꯨꯛ ꯍꯌꯦꯡꯋꯥꯏ ꯃꯥꯒꯤ ꯂꯥꯏꯔꯤꯛ ꯂꯥꯏꯁꯨꯁꯤꯗ ꯐꯖꯅ ꯀꯩꯅꯣ ꯇꯧꯔꯕ ꯃꯇꯝꯗ ꯁꯦꯝꯕ ꯌꯥꯏꯕ꯫ ꯑꯗꯨꯒ ꯃꯣꯁ ꯏꯝꯄꯣꯔꯇꯦꯟꯠꯂꯤ ꯀꯩꯗꯧꯒꯦ ꯍꯥꯏ ꯀꯥꯟꯗ ꯑꯉꯥꯡꯗ ꯍꯥꯏꯗꯤ ꯊꯣꯛꯄ ꯈꯛꯇꯪ ꯅꯠꯇꯕ, ꯍꯥꯏꯗꯤ ꯑꯗꯨꯅꯤ ꯑꯗꯥꯅꯤ, ꯐꯥꯔꯁ ꯔꯟꯅꯔ ꯑꯗꯨꯗ ꯌꯥꯝꯅ ꯂꯩꯔꯦ꯫ ꯊꯣꯛꯄ ꯌꯥꯝ ꯏꯚꯟ ꯂꯩꯔꯦ꯫ ꯗ꯭ꯔꯦꯁꯇꯁꯨ ꯃꯥꯁꯤ ꯑꯉꯥꯡꯒꯤ ꯄꯦꯖꯦꯟꯅꯦ ꯍꯥꯏꯔꯒ ꯑꯩꯈꯣꯏꯒꯤ ꯑꯉꯥꯡꯒꯤ ꯂꯩꯖꯕ ꯑꯩꯈꯣꯏ ꯕꯦꯕꯤ ꯁꯨꯠ ꯀꯥꯏꯗꯣ ꯆꯠꯅꯗ꯭ꯔꯦ꯫ ꯆꯠꯅꯗ꯭ꯔꯦ꯫ ꯁꯤꯗꯩꯁꯤꯗ ꯑꯦꯛꯗꯝ ꯑꯩꯈꯣꯏꯒꯤ ꯀꯩꯅꯣꯒꯤ ꯇꯥꯏꯞꯇ ꯇꯧꯔꯛꯇꯣꯏꯅꯦꯕ꯫ ꯑꯗꯨꯅ ꯁꯤꯒꯤ ꯈꯤꯇꯪꯁꯦ ꯑꯩꯈꯣꯏꯅ ꯀꯩꯅꯣ ꯇꯧꯕ꯭ꯔꯥ ꯍꯥꯏꯅ ꯑꯉꯥꯡꯁꯤꯡꯗ ꯅꯦꯒꯦꯇꯤꯞ ꯏꯝꯄꯦꯛ ꯈꯤꯇꯪ ꯂꯥꯛꯄ꯭ꯔꯥ ꯍꯥꯏꯅ ꯑꯩꯈꯣꯏꯅ ꯑꯗꯒꯤꯗꯤ ꯈꯟꯖꯕ꯫ ꯃꯤꯠꯌꯦꯡ ꯍꯥꯏꯁꯦ ꯃꯌꯥꯝꯅ ꯆꯨꯝꯅ ꯌꯦꯡꯕ ꯉꯝꯗꯕ ꯃꯤꯁꯨ ꯑꯗꯨꯝ ꯌꯥꯎꯋꯤꯗꯅꯀꯣ꯫ ꯃꯥꯅꯦ꯫ ꯑꯗꯨꯅ ꯌꯦꯡꯕꯤꯔꯤꯕ ꯃꯤꯠꯌꯦꯡ, ꯑꯗꯒꯤꯗꯤ ꯏꯚꯟ ꯑꯩꯈꯣꯏ ꯐꯦꯁꯕꯨꯛꯇ ꯀꯩꯗ ꯑꯗꯨꯝ ꯀꯦꯞꯁꯟꯗ "ꯑꯁ, ꯑꯉꯥꯡꯁꯤꯗꯤ ꯑꯗꯨꯗ" ꯌꯥꯝ ꯊꯦꯡꯅꯖꯩꯌꯦꯕꯀꯣ꯫ ꯍꯣꯏ, ꯍꯣꯏ꯫ ꯑꯗꯨꯗ ꯌꯦꯡꯕꯗ ꯅꯨꯡꯉꯥꯏꯇꯕꯁꯨ ꯑꯗꯨꯝ ꯌꯥꯎꯋꯦꯕ꯫ ꯑꯗꯨꯅ ꯁꯤꯒꯨꯝꯕꯁꯦ ꯇꯧꯍꯟꯖꯅꯤꯡꯗꯦꯕꯀꯣ꯫ ꯑꯗꯨꯒ ꯑꯉꯥꯡꯗꯁꯨ ꯍꯥꯏꯔꯒ ꯑꯗꯨꯒꯤ ꯃꯥꯒꯤ ꯍꯧꯖꯤꯛꯀꯤ ꯀꯣꯝꯄꯤꯇꯤꯁꯟꯗꯣ, ꯍꯥꯏꯗꯤ ꯑꯗꯨꯅ ꯃꯔꯝ ꯑꯣꯏꯔꯒ ꯐꯦꯁꯟꯒꯤ